ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯑꯃꯨꯛ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ, ꯅꯪꯅ ꯂꯣꯠꯈ꯭ꯔꯁꯨ, 9ꯁꯨꯕ ꯇꯥꯡꯀꯛ꯫ ꯉꯁꯤꯒꯤ 9ꯁꯨꯕ ꯇꯥꯡꯀꯛ ꯑꯁꯤꯗꯅ ꯋꯥꯔꯤ ꯑꯁꯤꯅ ꯀꯔꯤꯕꯨ ꯍꯥꯏꯅꯤꯡꯂꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ, ꯅꯪꯅ ꯂꯣꯠꯈ꯭ꯔꯁꯨ, 9ꯁꯨꯕ ꯇꯥꯡꯀꯛ꯫ ꯄ꯭ꯔꯦꯝꯅ ꯋꯥꯈꯜ ꯅꯨꯡꯉꯥꯏꯇꯅ ꯆꯠꯈꯤꯕ ꯃꯇꯝꯗ ꯂꯩꯃꯒꯤ ꯃꯆꯦꯗꯤ ꯀꯩꯁꯨꯕꯨꯗꯤ ꯍꯥꯏꯗꯦ, ꯑꯗꯨꯕꯨ ꯃꯥꯒꯤ ꯊꯃꯣꯏꯗꯁꯨ ꯅꯨꯡꯉꯥꯏꯇꯕ ꯀꯌꯥ ꯑꯃꯗꯤ ꯑꯗꯨꯝ ꯐꯥꯎꯏ꯫ ꯃꯌꯨꯝꯗ ꯂꯥꯛꯂꯕ ꯃꯇꯝꯗ ꯂꯩꯃꯒꯤ ꯃꯆꯦ ꯑꯗꯣ ꯉꯥꯏꯍꯥꯛꯇ ꯐꯥꯎꯕ ꯇꯨꯃꯤꯟꯅ ꯄꯣꯊꯥꯕ ꯉꯝꯗꯦ꯫ ꯄ꯭ꯔꯦꯝꯅ ꯀꯞꯆꯕ, ꯃꯥꯒꯤ ꯊꯃꯣꯏ ꯁꯣꯛꯄ ꯃꯇꯧ ꯀꯌꯥ ꯑꯗꯨꯕꯨ ꯑꯗꯨꯝ ꯅꯤꯡꯁꯤꯡꯉꯤ꯫ ꯑꯗꯨꯝꯅ ꯉꯥꯏꯍꯥꯛꯇꯪ ꯂꯩꯔꯒꯗꯤ ꯃꯥꯒꯤ ꯃꯆꯦ ꯑꯗꯣ ꯀꯔꯤ ꯐꯥꯎꯔꯛꯄꯅꯣ ꯈꯪꯗꯦ, ꯃꯃꯥꯒꯤ ꯃꯅꯥꯛꯇ ꯂꯥꯛꯑꯦ꯫ ꯑꯗꯨꯒ ꯃꯃꯥꯗ ꯃꯍꯥꯛꯅ ꯇꯞꯅ ꯋꯥꯔꯤ ꯁꯥꯕ ꯍꯧꯔꯝꯃꯤ꯫ "ꯏꯃꯥ, ꯑꯩ ꯀꯩꯅꯣꯝꯇ ꯍꯥꯏꯒꯦꯕ꯫" ꯋꯥꯍꯩꯗꯣ ꯍꯥꯏꯔꯛꯄꯗ ꯃꯃꯥꯅ ꯍꯪꯉꯦ, "ꯀꯔꯤ ꯋꯥꯅꯣ ꯍꯥꯏꯌꯨꯅꯦ꯫" "ꯏꯃꯥ, ꯑꯩꯈꯣꯏꯒꯤ ꯂꯩꯃꯁꯦ ꯌꯨꯝꯗ ꯑꯃꯨꯛ ꯀꯧꯔꯁꯤꯕ? ꯃꯥ ꯎꯗꯕꯁꯦ ꯂꯩꯐꯝꯁꯨ ꯈꯪꯗꯦ꯫ ꯃꯇꯝ ꯈꯔꯗꯤ ꯌꯨꯝꯗ ꯑꯃꯨꯛ ꯊꯝꯁꯤꯕ ꯏꯃꯥ?" ꯃꯆꯥꯅꯨꯄꯤꯒꯤ ꯋꯥꯗꯨ ꯇꯥꯕꯗ ꯃꯃꯥꯅ ꯍꯪꯉꯦ, "ꯏꯕꯦꯝꯃ, ꯅꯪꯕꯨ ꯀꯩꯗꯧꯔꯒꯦ? ꯀꯔꯤꯒꯤꯅꯣ ꯅꯪꯅ ꯑꯗꯨꯝꯅ ꯍꯥꯏꯔꯤꯕꯗꯨꯕꯨ? ꯃꯇꯝ ꯈꯔ ꯂꯩꯈꯤꯁꯅꯨ, ꯑꯗꯨꯒ ꯌꯨꯝꯗ ꯑꯃꯨꯛ ꯂꯥꯛꯁꯅꯨ꯫ ꯃꯥꯅ ꯇꯝꯖꯔꯤꯕ ꯃꯍꯩꯗꯣ ꯃꯄꯨꯡ ꯐꯥꯅ ꯍꯩꯈꯤꯁꯅꯨ, ꯑꯗꯨꯒ ꯊꯥ 2-3 ꯂꯩꯔꯒ ꯑꯩꯈꯣꯏ ꯑꯃꯨꯛ ꯂꯧꯔꯨꯁꯤ꯫" ꯃꯆꯥꯅꯨꯄꯤꯅ ꯈꯨꯝꯃꯦ, "ꯏꯃꯥ, ꯂꯩꯃꯁꯦ ꯑꯩꯒꯤꯗꯤ ꯏꯔꯝꯈꯥꯛꯅꯦ꯫ ꯃꯥꯅ ꯑꯥꯗ ꯂꯩꯕ ꯃꯇꯝꯗ ꯑꯩꯈꯣꯏꯗ ꯁꯥꯎꯔꯝꯒꯗ꯭ꯔꯥ, ꯋꯥꯔꯧꯔꯝꯒꯗ꯭ꯔꯥ? ꯑꯩꯈꯣꯏꯁꯨ ꯅꯨꯡꯉꯥꯏꯇꯕ ꯄꯦꯟꯗꯕ ꯀꯌꯥꯗꯨꯅ ꯃꯥꯕꯨ ꯊꯝꯂꯦ꯫ ꯐꯣꯟꯁꯨ ꯄꯥꯏꯍꯟꯗꯦ꯫ ꯀꯅꯥ ꯑꯃꯠꯇꯗ ꯋꯥꯔꯤ ꯁꯥꯕ ꯌꯥꯔꯣꯏ, ꯄꯥꯎ ꯐꯥꯎꯅꯕ ꯌꯥꯔꯣꯏ ꯍꯥꯏꯗꯨꯅ ꯑꯩꯈꯣꯏꯅ ꯃꯉꯣꯟꯗ ꯑꯀꯟꯕ ꯋꯥ ꯀꯌꯥ ꯑꯃꯗꯤ ꯍꯥꯏꯔꯦ꯫ ꯃꯥꯅ ꯋꯥꯅ ꯈꯜꯂꯝꯒꯗꯕ, ꯃꯥꯅ ꯅꯤꯡꯕ ꯀꯥꯏꯅ ꯀꯥꯏꯅ ꯂꯩꯔꯝꯒꯗꯕꯗꯣ ꯑꯩ ꯈꯜꯂꯨꯕ ꯃꯇꯝꯗ ꯌꯥꯝꯅ ꯅꯨꯡꯉꯥꯏꯇꯦ꯫ ꯑꯩꯈꯣꯏ ꯏꯆꯤꯟ ꯏꯅꯥꯎꯁꯤꯡꯗꯒꯤꯗꯤ ꯃꯥꯗꯤ ꯃꯌꯥꯝꯒ ꯃꯥꯟꯅꯗꯕꯅꯦ꯫ ꯅꯤꯡꯉꯤꯕꯁꯨ ꯄꯥꯛꯅ ꯍꯣꯡꯗꯕꯅꯦ꯫ ꯈꯪꯗꯦꯗ, ꯑꯩ ꯃꯥꯒꯤꯗꯃꯛ ꯈꯟꯕꯗ ꯂꯩꯐꯝꯁꯨ ꯈꯪꯗꯦ꯫ ꯃꯥꯕꯨ ꯅꯨꯡꯁꯤꯖꯔꯤꯕ ꯄ꯭ꯔꯦꯝ ꯍꯥꯏꯔꯤꯕ ꯅꯨꯄꯥꯗꯨꯅ ꯃꯥꯒꯤꯗꯃꯛ ꯋꯥꯖꯕ, ꯃꯥꯅ ꯀꯞꯄ ꯃꯇꯧ ꯀꯌꯥꯗꯣ, ꯏꯃꯥ, ꯑꯩ ꯇꯁꯦꯡꯅ ꯑꯃ ꯌꯦꯡꯕ ꯉꯝꯗꯦ꯫ ꯑꯩꯈꯣꯏꯒꯤ ꯂꯩꯃꯁꯦ ꯃꯇꯝ ꯈꯔꯗꯪ ꯑꯣꯏꯔꯕꯁꯨ ꯌꯨꯝꯗ ꯀꯧꯔꯁꯦ, ꯑꯗꯨꯒ ꯃꯥꯕꯨ ꯃꯇꯝ ꯈꯔꯗꯪꯗꯤ ꯂꯩꯍꯜꯂꯁꯤ ꯏꯃꯥ꯫" ꯃꯃꯥꯗꯣ ꯑꯗꯨꯝꯅ ꯍꯥꯏꯔꯛꯄ ꯃꯇꯝꯗ ꯀꯔꯤꯃꯠꯇ ꯈꯨꯝꯗꯦ꯫ ꯃꯃꯥꯅ ꯑꯃ ꯈꯨꯝꯃꯦ, "ꯏꯕꯦꯝꯃ, ꯑꯁꯤꯒꯨꯝꯕ ꯅꯨꯡꯉꯥꯏꯇꯕ ꯑꯋꯥꯕꯁꯤꯡ ꯑꯁꯦ ꯑꯩꯈꯣꯏꯁꯨ ꯈꯔ ꯈꯥꯡꯕ ꯇꯝꯁꯤ꯫ ꯑꯩꯁꯨ ꯈꯪꯉꯦ, ꯄ꯭ꯔꯦꯝ ꯍꯥꯏꯔꯤꯕ ꯑꯉꯥꯡ ꯑꯗꯣ ꯒ꯭ꯌꯥꯟ ꯇꯥꯕ ꯑꯐꯕ ꯑꯉꯥꯡꯅꯤ꯫ ꯑꯗꯨꯕꯨ ꯃꯥꯒꯤ ꯃꯃꯥ ꯑꯃꯗꯤ ꯃꯁꯦꯅ ꯌꯦꯡꯂꯤꯕ ꯃꯤꯠꯌꯦꯡ ꯑꯗꯨꯅ ꯑꯩꯈꯣꯏꯒꯤ ꯏꯆꯥꯅꯨꯄꯤꯁꯦ ꯃꯈꯣꯏꯗ ꯂꯩꯕ ꯃꯇꯝꯗ ꯍꯌꯦꯡ ꯅꯨꯡꯉꯥꯏꯅ ꯈꯛ ꯂꯩꯔꯣꯏ꯫ ꯂꯩꯃꯒꯤꯗꯃꯛ ꯇꯨꯡꯒꯤ ꯐꯅꯕ ꯈꯟꯁꯦ ꯍꯥꯏꯔꯕꯗꯤ ꯑꯁꯤꯒꯨꯝꯕ ꯑꯋꯥꯕ ꯅꯨꯡꯉꯥꯏꯇꯕꯁꯤꯡ ꯑꯁꯦ ꯑꯩꯈꯣꯏ ꯈꯔꯁꯨ ꯎꯅ ꯎꯅ ꯎꯗꯕ ꯁꯥꯕ ꯇꯥꯕꯅꯤ꯫ ꯑꯁꯤꯒꯤꯗꯃꯛ ꯊꯣꯏꯅ ꯍꯦꯟꯅ ꯈꯜꯂꯨꯅꯨ꯫" ꯋꯥꯍꯩꯗꯣ ꯍꯥꯏꯔꯛꯄꯗ ꯃꯆꯥꯅꯨꯄꯤꯅ ꯑꯃ ꯈꯨꯝꯃꯦ, "ꯏꯃꯥ, ꯄ꯭ꯔꯦꯝ ꯍꯥꯏꯔꯤꯕ ꯅꯨꯄꯥ ꯃꯆꯥꯗꯣ ꯑꯩꯒ ꯃꯥꯒ ꯎꯅꯔꯦ꯫ ꯎꯅꯕ ꯃꯇꯝꯗ ꯃꯥꯅ ꯍꯥꯏꯔꯝꯂꯤꯕ ꯋꯥꯍꯩꯁꯤꯡ ꯑꯗꯣ ꯑꯩ ꯇꯁꯦꯡꯅꯃꯛ ꯄꯥꯈꯠꯂꯦ꯫ ꯑꯗꯨꯒ ꯑꯃꯨꯛꯁꯨ ꯆꯤꯡꯁꯨ ꯆꯤꯡꯅꯩ꯫" ꯃꯃꯥꯅ ꯍꯪꯉꯦ, "ꯑꯦ, ꯃꯥꯗꯤ ꯀꯔꯤ ꯍꯥꯏꯔꯝꯂꯤꯕ?" ꯃꯆꯥꯅꯨꯄꯤꯅ ꯑꯃ ꯈꯨꯝꯃꯦ, "ꯈꯪꯗꯦ ꯏꯃꯥ, ꯃꯊꯃꯣꯏ ꯁꯣꯛꯅ ꯑꯩꯉꯣꯟꯗ ꯋꯥ ꯀꯌꯥ ꯑꯃꯁꯨ ꯍꯥꯏꯔꯝꯃꯦ꯫ ꯑꯗꯨꯒ ꯑꯩꯈꯣꯏꯅ ꯑꯩꯈꯣꯏꯒꯤ ꯂꯩꯃꯕꯨ ꯂꯣꯠꯄꯅꯦ꯫ ꯑꯗꯨꯅ ꯅꯈꯣꯏꯅ ꯋꯥꯅ ꯈꯥꯡꯂꯤꯕ, ꯅꯈꯣꯏꯅ ꯑꯩꯒ ꯊꯦꯡꯅꯗꯅꯕ ꯍꯣꯠꯅꯔꯤꯕꯗꯣ, ꯃꯇꯨꯡꯗꯗꯤ ꯑꯁꯤꯒꯨꯝꯕ ꯑꯋꯥꯕꯁꯦ ꯊꯣꯛꯇꯅꯕ ꯃꯥ ꯑꯣꯏꯅ ꯃꯥꯡꯈ꯭ꯔꯒꯦ ꯍꯥꯏꯗꯨꯅ ꯑꯩꯉꯣꯟꯗ ꯊꯃꯣꯏ ꯁꯣꯛꯅ ꯃꯃꯤꯠꯇꯒꯤ ꯃꯄꯤ ꯇꯥꯅ ꯍꯥꯏꯔꯝꯃꯤ ꯏꯃꯥ꯫ ꯇꯁꯦꯡꯅꯃꯛ ꯃꯥꯅ ꯍꯥꯏꯔꯝꯂꯤꯕꯁꯤꯡ ꯑꯗꯣ ꯇꯧꯒꯗ꯭ꯔꯥ ꯍꯥꯏꯗꯨꯅ ꯑꯩ ꯌꯥꯝꯅ ꯄꯥꯈꯠꯂꯤ ꯏꯃꯥ꯫ ꯀꯔꯤꯒꯨꯝꯕ ꯑꯁꯨꯝꯅ ꯃꯥꯅ ꯇꯧꯈꯤꯕ ꯇꯥꯔꯕꯗꯤ ꯑꯩꯈꯣꯏꯒꯤ ꯂꯩꯃꯅ ꯄꯥꯎ ꯇꯥꯔꯛꯄꯗ ꯀꯔꯤ ꯑꯃ ꯑꯣꯏꯒꯅꯤ? ꯑꯗꯨꯒ ꯂꯩꯃꯒ ꯃꯥꯒꯁꯦ ꯍꯧꯖꯤꯛ ꯐꯥꯎꯕꯗꯤ ꯀꯣꯏꯅꯗꯕ ꯑꯣꯏꯔ ꯃꯥꯜꯂꯦ꯫ ꯄ꯭ꯔꯦꯝ ꯍꯥꯏꯔꯤꯕ ꯅꯨꯄꯥꯗꯨꯅ ꯊꯃꯣꯏ ꯁꯦꯡꯅ ꯍꯥꯏꯔꯝꯃꯤ, ꯃꯥꯇꯅ ꯄꯥꯝꯖꯕꯅꯦ, ꯅꯨꯡꯁꯤꯖꯕꯅꯦ꯫ ꯑꯗꯨꯕꯨ ꯑꯩꯈꯣꯏꯒꯤ ꯂꯩꯃꯅꯗꯤ ꯉꯁꯤ ꯐꯥꯎꯕꯗ ꯌꯥꯗꯕ ꯑꯣꯏꯔ ꯃꯥꯜꯂꯦ꯫ ꯏꯃꯥ, ꯃꯈꯣꯏ ꯑꯅꯤꯒꯤ ꯃꯇꯧꯁꯦ ꯑꯩ ꯇꯁꯦꯡꯅ ꯌꯦꯡꯕ ꯅꯨꯡꯉꯥꯏꯇꯦ꯫ ꯃꯈꯣꯏ ꯑꯅꯤꯒꯤ ꯂꯝꯕꯤꯁꯦ ꯑꯌꯦꯠꯄ ꯄꯤꯔꯒꯨꯝꯁꯦ, ꯅꯤꯡꯇꯝꯅ ꯊꯥꯗꯣꯛꯈ꯭ꯔꯁꯤꯕ?" ꯑꯁꯨꯝꯅ ꯃꯆꯥꯅꯨꯄꯤ ꯑꯗꯨꯅ ꯃꯃꯥꯗ ꯐꯖꯅ ꯍꯥꯏꯖꯔꯤ꯫ ꯃꯃꯥ ꯑꯗꯨꯗꯤ ꯑꯗꯨꯝꯅ ꯍꯥꯏꯔꯛꯄ ꯃꯇꯝꯗ ꯀꯔꯤꯃꯠꯇ ꯈꯨꯝꯗꯦ꯫ ꯉꯥꯏꯍꯥꯛꯇꯪ ꯂꯩꯔꯒꯗꯤ ꯃꯃꯥꯗꯨꯅ ꯍꯥꯏꯔꯛꯏ, "ꯕꯦꯝꯃ, ꯃꯇꯝ ꯈꯔꯗꯤ ꯌꯦꯡꯈꯤꯁꯦ꯫ ꯃꯥꯒꯤ ꯃꯊꯛꯇꯁꯨ ꯅꯪ ꯂꯩꯔꯤ꯫ ꯅꯪꯒꯤ ꯊꯧꯗꯣꯛ ꯍꯥꯟꯅ ꯊꯣꯛꯇꯅ ꯃꯥꯒꯤ ꯍꯥꯟꯅ ꯑꯩꯈꯣꯏꯅ ꯁꯤꯜꯂꯨꯕ ꯌꯥꯕ ꯅꯠꯇꯦ꯫ ꯑꯩꯁꯨ ꯃꯃꯥꯅꯦ꯫ ꯃꯥꯅ ꯋꯥꯕ, ꯅꯤꯡꯕ ꯀꯥꯏꯔꯒ ꯂꯩꯕ ꯃꯇꯝꯗ ꯑꯩꯈꯣꯏꯅ ꯀꯔꯝꯅ ꯅꯣꯛꯂꯒ ꯌꯦꯡꯒꯅꯤ? ꯇꯧꯕꯇꯕꯨ ꯄꯨꯝꯅꯃꯛꯁꯤꯡ ꯑꯁꯦ ꯈꯔꯗꯤ ꯈꯥꯡꯁꯤ꯫ ꯅꯪꯅ ꯅꯪꯒꯤ ꯅꯅꯥꯎꯅꯨꯄꯤꯕꯨ ꯀꯌꯥꯒꯤ ꯃꯇꯤꯛ ꯈꯟꯖꯩ, ꯅꯨꯡꯁꯤꯖꯩ ꯍꯥꯏꯕ ꯑꯩ ꯂꯣꯏꯅ ꯈꯪꯉꯤ꯫ ꯅꯪꯁꯨ ꯈꯪꯂꯤꯕ ꯅꯠꯇ꯭ꯔꯥ? ꯃꯥꯅ ꯄꯤꯛꯂꯤꯉꯩ ꯃꯇꯝꯗ ꯃꯥꯅ ꯅꯤꯡꯕ ꯊꯨꯡꯈꯤꯗꯕ ꯀꯔꯤꯒꯨꯝꯕ ꯑꯃꯇꯪ ꯂꯩꯕ ꯃꯇꯝꯗ ꯅꯨꯃꯤꯠ ꯅꯤꯅꯤ ꯍꯨꯝꯅꯤ ꯍꯦꯟꯅ ꯆꯥꯛ ꯆꯥꯈꯤꯗꯕ, ꯑꯗꯨꯒ ꯑꯩꯈꯣꯏꯗ ꯐꯥꯎꯕ ꯀꯔꯤꯃꯠꯇ ꯍꯥꯏꯈꯤꯗꯕꯗꯣ ꯅꯪ ꯈꯪꯂꯤꯕ ꯅꯠꯇ꯭ꯔꯥ? ꯃꯥꯅꯕꯨ ꯅꯤꯡꯈ꯭ꯔꯕꯗꯤ ꯑꯗꯨꯝ ꯅꯤꯡꯕꯅꯤ, ꯍꯣꯡꯕ ꯀꯧꯕ ꯂꯩꯇꯕꯅꯤ꯫ ꯅꯤꯡꯕ ꯀꯥꯏꯕ, ꯅꯨꯡꯉꯥꯏꯇꯕ ꯀꯌꯥ ꯑꯃ ꯊꯣꯛꯂꯕꯁꯨ ꯑꯩ ꯃꯥꯒꯤ ꯄꯨꯛꯆꯦꯜꯗꯤ ꯆꯞ ꯆꯥꯅ ꯈꯪꯉꯤ꯫ ꯑꯩꯈꯣꯏꯗ ꯀꯔꯤꯃꯠꯇ ꯍꯥꯏꯔꯛꯀꯗꯕ ꯅꯠꯇꯦ꯫ ꯊꯕꯛꯁꯨ ꯐꯕ, ꯃꯤꯋꯥꯁꯨ ꯇꯥꯕ ꯍꯥꯏꯕꯗꯣ ꯃꯥꯒꯤ ꯄꯨꯟꯁꯤꯗ ꯑꯣꯏꯔꯕꯅꯤ꯫ ꯑꯩꯈꯣꯏꯅ ꯃꯥꯕꯨ ꯏꯝꯐꯥꯜꯗ ꯊꯝꯈꯤꯕꯗ ꯃꯥꯒꯤ ꯋꯥꯈꯜꯗ, ꯊꯃꯣꯏꯗ ꯀꯔꯤ ꯐꯥꯎꯔꯝꯒꯅꯤ ꯍꯥꯏꯕ ꯏꯃꯥꯁꯨ ꯈꯪꯉꯤ꯫ ꯑꯗꯨꯕꯨ ꯃꯥꯗꯤ ꯆꯠꯂꯝꯗꯥꯏ ꯃꯇꯝ ꯑꯗꯨ ꯐꯥꯎꯕꯗ ꯑꯩꯈꯣꯏꯗ ꯀꯔꯤꯃꯠꯇ ꯍꯥꯏꯗꯕꯅꯤ꯫ ꯑꯋꯥꯕ ꯅꯨꯡꯉꯥꯏꯇꯕꯁꯤꯡ ꯑꯗꯣ ꯃꯥꯒꯤ ꯊꯃꯣꯏꯅꯨꯡꯗ ꯑꯗꯨꯝ ꯂꯣꯠꯂꯒ ꯊꯝꯕ ꯉꯝꯕ ꯏꯆꯥꯅꯨꯄꯤꯅꯤ꯫ ꯅꯪꯅꯕꯨ ꯇꯁꯦꯡꯅ ꯅꯨꯡꯉꯥꯏꯇ꯭ꯔꯕꯗꯤ ꯃꯇꯝ ꯈꯔ ꯂꯩꯔꯒ ꯂꯩꯃꯗꯣ ꯑꯃꯨꯛ ꯂꯧꯔꯨꯁꯤ꯫" ꯋꯥꯍꯩꯗꯣ ꯍꯥꯏꯔꯛꯄꯗ ꯃꯆꯥꯅꯨꯄꯤꯅ ꯑꯃꯨꯛ ꯈꯨꯝꯃꯦ, "ꯏꯃꯥ, ꯃꯇꯝ ꯈꯔ ꯂꯩꯔꯒ ꯅꯠꯇꯦ꯫ ꯑꯗꯣ ꯑꯩ ꯍꯌꯦꯡꯁꯤ ꯂꯩꯃꯒꯤ ꯃꯅꯥꯛꯇ ꯑꯃꯨꯛ ꯆꯠꯂꯨꯒꯦꯕ?" ꯃꯃꯥꯅ ꯍꯪꯉꯦ, "ꯀꯔꯤꯒꯤꯅꯣ?" "ꯀꯔꯤꯒꯨꯝꯕ ꯆꯠꯄ ꯇꯥꯔꯕꯗꯤ ꯑꯩꯈꯣꯏ ꯑꯅꯤꯃꯛ ꯄꯨꯟꯅ ꯆꯠꯁꯤ꯫" ꯃꯆꯥꯅꯨꯄꯤꯅ ꯑꯃꯨꯛ ꯈꯨꯝꯃꯦ, "ꯌꯥꯅꯤꯌꯦ ꯏꯃꯥ, ꯑꯩ ꯍꯥꯟꯅ ꯆꯠꯂꯨꯒꯦ꯫ ꯑꯗꯣ ꯏꯃꯥꯗꯤ ꯂꯥꯛꯀꯅꯨ, ꯑꯩꯒ ꯃꯥꯒ ꯁꯥꯟꯅꯒꯗꯕ ꯋꯥꯔꯤ ꯈꯔ ꯂꯩꯌꯦꯕ꯫" ꯑꯁꯨꯝꯅ ꯍꯥꯏꯔꯛꯄꯗ ꯃꯃꯥꯗꯨꯅ ꯍꯥꯏꯔꯛꯏ, "ꯐꯔꯦ ꯐꯔꯦ ꯏꯕꯦꯝꯃ, ꯆꯠꯂꯨꯔꯣ꯫ ꯃꯥꯒꯤ ꯑꯋꯥꯠ ꯑꯄꯥꯁꯨ ꯈꯔ ꯍꯪꯕꯤꯔꯛꯑꯣ, ꯑꯗꯨꯒ ꯋꯥꯈꯜ ꯅꯨꯡꯉꯥꯏꯅ ꯂꯩꯅꯕ ꯅꯪꯅꯁꯨ ꯃꯉꯣꯟꯗ ꯋꯥꯔꯤ ꯀꯌꯥ ꯑꯃ ꯁꯥꯔꯝꯃꯣ꯫ ꯑꯩꯈꯣꯏꯒꯤꯗꯤ ꯅꯪꯅ ꯑꯍꯜꯅꯤ, ꯑꯗꯨꯅ ꯅꯪꯅ ꯍꯥꯏꯕ ꯈꯨꯗꯤꯡꯃꯛꯇꯤ ꯏꯃꯥꯅ ꯌꯥꯒꯅꯤ꯫" ꯃꯇꯧ ꯑꯁꯨꯝꯅ ꯃꯃꯥ ꯃꯆꯥ ꯑꯅꯤꯗꯣ ꯋꯥꯔꯤ ꯀꯌꯥ ꯑꯃ ꯁꯥꯟꯅꯔꯕꯒꯤ ꯇꯨꯡꯗꯗꯤ ꯃꯊꯪꯒꯤ ꯅꯨꯃꯤꯠꯇ ꯃꯆꯦ ꯑꯗꯣ ꯌꯥꯝꯅ ꯉꯟꯅ ꯂꯩꯃꯒꯤ ꯃꯅꯥꯛꯇ ꯆꯠꯂꯝꯃꯤ꯫ ꯑꯗꯨꯒ ꯂꯩꯃꯒ ꯃꯥꯒ ꯎꯅꯔꯝꯃꯤ꯫ ꯃꯅꯥꯎꯅꯨꯄꯤꯗꯨꯒ ꯎꯅꯕꯗ ꯃꯆꯦꯗꯨꯅ ꯍꯥꯏꯔꯝꯃꯤ, "ꯂꯩꯃ, ꯅꯪ ꯑꯩꯈꯣꯏꯗ ꯁꯥꯎꯕ꯭ꯔꯥ? ꯋꯥꯔꯧꯕ꯭ꯔꯥ?" ꯃꯆꯦꯗꯨꯒꯤ ꯋꯥꯗꯨ ꯇꯥꯕꯗ ꯂꯩꯃꯗꯤ ꯀꯔꯤꯃꯠꯇ ꯈꯨꯝꯗꯦ꯫ ꯉꯥꯏꯍꯥꯛꯇꯪꯗꯤ ꯇꯨꯃꯤꯟꯅ ꯂꯩꯔꯝꯃꯦ꯫ ꯃꯥꯅ ꯑꯗꯨꯝꯅ ꯂꯩꯕꯗ ꯃꯆꯦꯗꯨꯁꯨ ꯈꯪꯂꯦ, ꯃꯍꯥꯛꯀꯤ ꯃꯅꯥꯎꯅꯨꯄꯤꯅ ꯃꯈꯣꯏꯗ ꯋꯥꯔꯧꯏ, ꯁꯥꯎꯏ ꯍꯥꯏꯕ꯫ ꯃꯆꯦꯗꯨꯅ ꯑꯃꯨꯛꯁꯨ ꯍꯪꯂꯦ, "ꯂꯩꯃ, ꯑꯁꯦꯡꯕꯅꯤ ꯈꯨꯝꯃꯣ, ꯅꯪꯕꯨ ꯑꯩꯈꯣꯏꯅ ꯑꯁꯤꯗ ꯊꯝꯕꯁꯦ ꯇꯁꯦꯡꯅꯃꯛ ꯁꯥꯎꯕ꯭ꯔꯥꯅꯦ? ꯅꯪꯕꯨ ꯅꯨꯡꯁꯤꯕꯒꯤ, ꯅꯪꯕꯨ ꯐꯍꯟꯅꯕꯒꯤꯗꯃꯛꯇ ꯑꯩꯈꯣꯏꯅ ꯑꯁꯨꯝꯅ ꯇꯧꯕꯅꯦ, ꯑꯁꯨꯝꯅ ꯁꯤꯟꯕꯅꯦ꯫ ꯀꯔꯤꯒꯤꯅꯣ ꯅꯪꯅ ꯇꯨꯃꯤꯟ ꯂꯩꯔꯤꯕ, ꯅꯪꯒꯤ ꯃꯥꯏꯊꯣꯡꯗ ꯇꯥꯔꯤꯕ ꯑꯋꯥꯕ ꯅꯨꯡꯉꯥꯏꯇꯕꯒꯤ ꯃꯃꯤ ꯑꯗꯣ ꯑꯩꯁꯨ ꯈꯪꯉꯤ꯫ ꯁꯦ, ꯈꯨꯝꯃꯨ꯫ ꯑꯩꯅ ꯂꯥꯛꯄ ꯃꯇꯝꯗ ꯅꯪꯒꯤ ꯃꯥꯏꯊꯣꯡ ꯑꯗꯨꯗꯒꯤ ꯍꯔꯥꯎꯕ ꯅꯨꯡꯉꯥꯏꯕꯒꯤ ꯃꯃꯤ ꯑꯃꯠꯇ ꯐꯥꯎꯕ ꯅꯪꯅ ꯎꯠꯇ꯭ꯔꯤꯕꯗꯣ, ꯅꯪ ꯑꯩꯕꯨ ꯁꯥꯎꯔꯤꯕ ꯅꯠꯇ꯭ꯔꯥ?" ꯃꯆꯦꯒꯤ ꯋꯥꯗꯨ ꯇꯥꯕꯗ ꯃꯅꯥꯎꯅꯨꯄꯤ ꯂꯩꯃꯅ ꯇꯞꯅ ꯈꯨꯝꯃꯤ, "ꯏꯆꯦ, ꯑꯩ ꯀꯔꯤ ꯈꯨꯝꯃꯨ ꯍꯥꯏꯕꯅꯣ? ꯑꯩꯕꯨ ꯀꯔꯤ ꯍꯥꯏꯌꯨ ꯍꯥꯏꯕꯅꯣ? ꯅꯈꯣꯏꯅ ꯄꯥꯝꯕ, ꯅꯈꯣꯏꯅ ꯇꯧꯍꯟꯅꯤꯡꯕ ꯊꯕꯛꯇꯣ ꯑꯩ ꯇꯧꯔꯦꯗꯅ꯫ ꯑꯩ ꯍꯧꯖꯤꯛꯇꯤ ꯅꯈꯣꯏꯅ ꯍꯥꯏꯕ ꯈꯨꯗꯤꯡꯃꯛꯁꯤꯡ ꯑꯗꯣ ꯄꯨꯟꯅ ꯏꯜꯂꯦ꯫ ꯅꯈꯣꯏꯅ ꯍꯥꯏꯕ ꯀꯅꯥꯒꯨꯝꯕ ꯑꯃꯠꯇꯒ ꯑꯩꯒ ꯄꯥꯎ ꯐꯥꯎꯅꯕ ꯌꯥꯔꯣꯏ, ꯋꯥꯔꯤ ꯁꯥꯟꯅꯕ ꯌꯥꯔꯣꯏ ꯍꯥꯏꯕꯗꯣ ꯑꯩ ꯑꯗꯨꯃꯛ ꯉꯥꯛꯂꯒ ꯆꯠꯂꯤ꯫ ꯃꯐꯝ ꯑꯁꯤꯗ ꯑꯩ ꯅꯨꯡꯉꯥꯏꯅ ꯂꯩꯔꯤ꯫ ꯑꯩꯉꯣꯟꯗ ꯑꯋꯥꯕ ꯀꯔꯤꯁꯨꯝ ꯂꯩꯇꯦ꯫ ꯑꯗꯨꯒ ꯑꯩꯅ ꯅꯈꯣꯏꯗ ꯋꯥꯔꯧꯕ ꯁꯥꯎꯕꯁꯨ ꯀꯩꯁꯨꯝ ꯂꯩꯇꯦ꯫ ꯃꯁꯤꯗꯒꯤ ꯍꯦꯟꯅ ꯅꯨꯡꯉꯥꯏꯕ ꯑꯩꯒꯤ ꯄꯨꯟꯁꯤ ꯑꯁꯤꯗ ꯀꯔꯤꯕꯨ ꯑꯃꯨꯛ ꯂꯥꯛꯀꯅꯤ? ꯑꯩ ꯅꯨꯡꯉꯥꯏꯅ ꯂꯩꯔꯤ꯫ ꯑꯩꯅ ꯅꯈꯣꯏ ꯀꯅꯥꯕꯨꯁꯨ ꯋꯥꯔꯧꯕ ꯁꯥꯎꯕ ꯂꯩꯇꯦ꯫" ꯂꯩꯃꯅ ꯑꯗꯨꯝꯅ ꯈꯨꯝꯂꯕꯁꯨ ꯃꯆꯦ ꯑꯗꯨꯅꯗꯤ ꯈꯪꯉꯦ, ꯃꯥꯒꯤ ꯃꯊꯃꯣꯏꯗ ꯅꯨꯡꯉꯥꯏꯇꯕ ꯄꯦꯟꯗꯕ ꯀꯌꯥ ꯑꯃꯗꯤ ꯂꯩꯔꯦ ꯍꯥꯏꯕ꯫ ꯃꯥꯒꯤ ꯃꯇꯧ ꯑꯗꯨꯕꯨ ꯎꯔꯒ ꯃꯆꯦ ꯑꯗꯨꯅ ꯇꯞꯅ ꯈꯨꯝꯃꯦ, "ꯂꯩꯃ, ꯅꯪꯅ ꯈꯨꯝꯂꯤꯕ, ꯅꯪꯅ ꯍꯥꯏꯔꯤꯕ ꯄꯥꯎꯈꯨꯝ ꯑꯗꯨꯅ ꯑꯩ ꯈꯪꯉꯤ, ꯅꯪ ꯑꯩꯈꯣꯏꯗ ꯁꯥꯎꯏ, ꯋꯥꯔꯧꯏ ꯍꯥꯏꯕ꯫ ꯑꯗꯣ ꯑꯩꯅ ꯉꯁꯤ ꯂꯥꯛꯂꯤꯕꯁꯤꯗꯤ ꯑꯩ ꯅꯪꯉꯣꯟꯗ ꯋꯥꯔꯤ ꯑꯃꯇꯪ ꯁꯥꯒꯦ ꯍꯥꯏꯗꯨꯅ ꯂꯥꯛꯄꯅꯦ꯫ ꯑꯗꯨꯕꯨ ꯅꯪꯒꯤ ꯑꯋꯥꯕ ꯃꯥꯏꯊꯣꯡ, ꯅꯨꯡꯉꯥꯏꯇꯕ ꯅꯇꯧ ꯑꯁꯤꯕꯨ ꯎꯔꯒ ꯑꯩ ꯀꯔꯤꯃꯠꯇ ꯍꯥꯏꯕ ꯉꯝꯗ꯭ꯔꯦ꯫ ꯁꯦ, ꯑꯃꯨꯛꯇ ꯅꯣꯛꯑꯣ꯫ ꯑꯩꯉꯣꯟꯗ ꯃꯨꯟꯅ ꯌꯦꯡꯂꯒ ꯑꯃꯨꯛꯇ ꯅꯣꯛꯑꯣ꯫ ꯑꯩ ꯅꯉꯣꯟꯗ ꯀꯩꯅꯣꯝ ꯍꯥꯏꯒꯦꯕ꯫" ꯑꯗꯨꯝꯅ ꯃꯆꯦ ꯑꯗꯨꯅ ꯃꯅꯥꯎꯅꯨꯄꯤꯕꯨ ꯊꯦꯝꯃꯤ꯫ ꯑꯗꯨꯕꯨ ꯂꯩꯃꯗꯤ ꯇꯨꯃꯤꯟꯅ ꯑꯗꯨꯝ ꯂꯩꯔꯤ, ꯋꯥ ꯑꯃꯠꯇ ꯉꯥꯡꯈꯤꯗ꯭ꯔꯦ꯫ ꯃꯆꯦ ꯑꯗꯨꯅ ꯑꯃꯨꯛ ꯇꯞꯅ ꯍꯥꯏꯔꯦ, "ꯅꯪꯕꯨ ꯑꯩꯈꯣꯏꯅ ꯑꯃꯨꯛ ꯍꯟꯅ ꯋꯥꯍꯜꯂꯔꯣꯏ, ꯑꯗꯨꯒ ꯅꯪꯕꯨ ꯑꯁꯤꯗꯁꯨ ꯊꯝꯂꯔꯣꯏ꯫ ꯅꯪꯅ ꯀꯔꯤꯒꯤ ꯅꯤꯡꯕ ꯀꯥꯏꯅ ꯀꯥꯏꯅ ꯋꯥꯈꯜ ꯅꯨꯡꯉꯥꯏꯇꯅ ꯃꯐꯝ ꯑꯁꯤꯗ ꯂꯩꯒꯅꯤ? ꯅꯪꯒꯤ ꯃꯥꯏꯊꯣꯡꯗ ꯇꯥꯔꯤꯕ ꯑꯋꯥꯕ ꯅꯨꯡꯉꯥꯏꯇꯕꯁꯤꯡ ꯑꯗꯣ ꯑꯩꯁꯨ ꯈꯪꯉꯦ꯫ ꯃꯇꯝ ꯈꯔ ꯂꯩꯔꯒ ꯏꯃꯥ ꯑꯩꯈꯣꯏ ꯄꯨꯟꯅ ꯅꯪꯕꯨ ꯂꯧꯕ ꯂꯥꯛꯂꯒꯅꯤ꯫ ꯅꯪꯒꯤ ꯂꯩꯀꯥꯏꯒꯤ ꯅꯃꯥꯟꯅꯕꯤꯁꯤꯡ ꯑꯗꯨꯁꯨ ꯍꯥꯟꯅꯒꯨꯝ ꯄꯨꯟꯕ ꯐꯪꯂꯒꯅꯤ꯫ ꯅꯪꯒꯤ ꯂꯝꯕꯤꯗꯁꯨ ꯑꯩꯈꯣꯏꯅ ꯑꯌꯦꯠꯄ ꯄꯤꯔꯝꯕꯗꯣ ꯀꯔꯤꯃꯠꯇ ꯇꯧꯔꯔꯣꯏ꯫ ꯅꯪ ꯅꯨꯡꯉꯥꯏꯅ ꯂꯩꯔꯒꯗꯕꯅꯤ꯫ ꯄꯨꯟꯁꯤ ꯍꯥꯏꯕꯁꯤꯗꯤ ꯑꯋꯥꯕ ꯈꯨꯗꯣꯡꯊꯤꯕ ꯇꯥꯅꯤ ꯇꯥꯔꯣꯏ ꯍꯥꯏꯕꯁꯦ ꯇꯝꯕ ꯉꯝꯕ ꯅꯠꯇꯦ꯫ ꯑꯗꯨꯒ ꯄ꯭ꯔꯦꯝ ꯅꯈꯣꯏ ꯑꯅꯤꯒꯤ ꯂꯝꯕꯤꯗꯁꯨ ꯑꯩꯈꯣꯏꯅ ꯑꯄꯟꯕ ꯑꯌꯦꯠꯄ ꯀꯔꯤꯃꯠꯇ ꯄꯤꯔꯔꯣꯏ꯫ ꯅꯪꯒ ꯄ꯭ꯔꯦꯝꯒ ꯅꯨꯡꯁꯤ ꯄꯟꯊꯨꯡ ꯌꯧꯅꯕꯁꯨ ꯏꯆꯦꯅ ꯁꯣꯏꯗꯅ ꯍꯣꯠꯅꯒꯅꯤ꯫ ꯏꯆꯦꯅꯁꯨ ꯃꯇꯦꯡ ꯄꯥꯡꯒꯅꯤ꯫" ꯑꯁꯨꯝꯅ ꯋꯥ ꯀꯌꯥ ꯑꯃ ꯍꯥꯏꯗꯨꯅ ꯃꯅꯥꯎꯅꯨꯄꯤ ꯂꯩꯃꯕꯨ ꯃꯆꯦ ꯑꯗꯨꯅ ꯊꯦꯝꯃꯤ꯫ ꯑꯗꯨꯕꯨ ꯂꯩꯃꯗꯤ ꯍꯧꯖꯤꯛ ꯐꯥꯎꯕ ꯀꯔꯤꯃꯠꯇ ꯈꯨꯝꯗꯦ꯫ ꯇꯨꯃꯤꯟꯅ ꯑꯗꯨꯝ ꯅꯣꯟꯊꯔꯒ ꯂꯩꯔꯝꯃꯤ꯫ ꯀꯣꯟꯅꯊꯪꯗꯗꯤ ꯃꯆꯦ ꯑꯗꯨꯅ ꯍꯥꯏꯔꯝꯃꯤ, "ꯂꯩꯃ, ꯑꯩꯅ ꯅꯉꯣꯟꯗ ꯋꯥ ꯀꯌꯥ ꯑꯃ ꯍꯥꯏꯕꯁꯦ ꯅꯪ ꯀꯔꯤꯃꯠꯇ ꯇꯥꯅꯤꯡꯗꯕ꯭ꯔꯥ? ꯁꯦ, ꯑꯃꯨꯛꯇ ꯈꯨꯝꯃꯣ꯫ ꯑꯩꯅ ꯍꯥꯏꯔꯤꯕ ꯋꯥꯁꯤꯡ ꯑꯁꯦ ꯅꯪꯕꯨ ꯌꯥꯅꯤꯡꯗꯕ꯭ꯔꯥ? ꯅꯪ ꯍꯧꯖꯤꯛ ꯐꯥꯎꯕ ꯁꯥꯎꯕ ꯐꯠꯇ꯭ꯔꯤꯕ꯭ꯔꯥ? ꯅꯪꯅ ꯑꯗꯨꯝꯅ ꯅꯨꯡꯉꯥꯏꯇꯅ ꯁꯥꯎꯔꯒ ꯂꯩꯕ ꯃꯇꯝꯗꯗꯤ ꯏꯆꯦꯗꯤ ꯀꯔꯤ ꯍꯥꯏꯒꯅꯤ? ꯑꯗꯨꯕꯨ ꯄ꯭ꯔꯦꯝꯗꯣ ꯅꯪꯅ ꯀꯔꯤꯒꯨꯝꯕ ꯊꯦꯝꯗꯕ ꯇꯥꯔꯕꯗꯤ ꯃꯍꯥꯛ ꯁꯣꯏꯗꯅꯃꯛ ꯃꯥꯡꯈ꯭ꯔꯒꯅꯤ꯫ ꯑꯗꯨꯅ ꯅꯪꯅ ꯑꯃꯨꯛꯇꯗꯤ ꯃꯥꯕꯨ ꯊꯦꯝꯃꯨ꯫" ꯂꯩꯃꯗꯣ ꯍꯥꯟꯅꯗꯤ ꯀꯔꯤꯃꯠꯇ ꯈꯨꯝꯂꯝꯗꯕ ꯇꯥꯔꯕꯁꯨ ꯄ꯭ꯔꯦꯝꯒꯤ ꯋꯥ ꯄꯜꯂꯛꯄꯗ ꯃꯍꯥꯛꯅ ꯌꯥꯝꯅ ꯈꯣꯏꯔꯥꯡꯅ ꯍꯪꯉꯤ, "ꯏꯆꯦ, ꯇꯥꯃꯣ ꯄ꯭ꯔꯦꯝꯗꯣ ꯀꯩꯗꯧꯔꯒꯦ? ꯁꯦ, ꯑꯃꯨꯛꯇ ꯍꯥꯏꯌꯨ, ꯃꯥꯕꯨ ꯀꯩꯗꯧꯔꯒꯦꯕ?" ꯃꯆꯦ ꯑꯗꯨꯅ ꯈꯨꯝꯃꯦ, "ꯄ꯭ꯔꯦꯝꯗꯣ ꯃꯥꯒ ꯑꯩꯒ ꯉꯔꯥꯡꯒꯤ ꯅꯨꯃꯤꯠꯇ ꯋꯥꯔꯤ ꯀꯌꯥ ꯑꯃ ꯁꯥꯟꯅꯩ꯫ ꯃꯥꯒꯤ ꯊꯃꯣꯏ ꯁꯣꯛꯄ, ꯅꯨꯡꯉꯥꯏꯇꯕ ꯃꯇꯧ ꯑꯗꯨꯅ ꯑꯩꯉꯣꯟꯗ ꯋꯥ ꯀꯌꯥ ꯑꯃ ꯍꯥꯏꯔꯝꯃꯤ꯫ ꯃꯥꯕꯨ ꯎꯗꯅꯕ ꯅꯪꯅ ꯂꯣꯠꯂꯤꯕꯗꯣ ꯑꯃꯨꯛ ꯍꯟꯅ ꯂꯣꯠꯇꯅꯕ ꯃꯥ ꯑꯣꯏꯅ ꯃꯥꯡꯈ꯭ꯔꯒꯦ ꯍꯥꯏꯗꯨꯅ ꯑꯩꯉꯣꯟꯗ ꯍꯥꯏꯔꯝꯃꯦ꯫ ꯑꯩ ꯇꯁꯦꯡꯅ ꯑꯃ ꯆꯤꯡꯅꯩ, ꯄꯥꯈꯠꯄꯁꯨ ꯐꯥꯎꯏ꯫ ꯃꯍꯥꯛ ꯇꯁꯦꯡꯅꯃꯛ ꯑꯗꯨꯝꯅ ꯇꯧꯈꯤꯕ ꯇꯥꯔꯕꯗꯤ ꯅꯈꯣꯏ ꯑꯅꯤꯒꯤ ꯄꯨꯟꯁꯤꯗꯗꯤ ꯑꯋꯥꯕ ꯅꯨꯡꯉꯥꯏꯇꯕ ꯍꯥꯏꯕꯗꯣ ꯑꯗꯨꯝ ꯐꯥꯎꯔꯒ ꯂꯩꯔꯅꯤ꯫ ꯅꯪ ꯃꯉꯣꯟꯗ ꯑꯃꯨꯛꯇꯗꯤ ꯄꯥꯎ ꯐꯥꯎꯅꯕ ꯇꯧ꯫ ꯏꯆꯦꯅ ꯍꯥꯏꯔꯤꯕꯁꯤꯅꯤ, ꯑꯩꯅ ꯌꯥꯔꯕꯅꯦ꯫ ꯑꯌꯦꯠꯄ ꯀꯌꯥ ꯑꯃ ꯂꯥꯛꯂꯕꯁꯨ ꯏꯆꯦꯅ ꯅꯪꯒꯤꯗꯃꯛ ꯄꯨꯝꯅꯃꯛ ꯃꯥꯌꯣꯛ ꯌꯥꯒꯅꯤ꯫ ꯍꯥꯏꯌꯨ, ꯅꯪ ꯃꯥꯒꯤ ꯅꯝꯕꯔ ꯈꯪꯕ꯭ꯔꯥ? ꯃꯥꯒꯤ ꯅꯝꯕꯔꯗꯨ ꯈꯪꯕ ꯇꯥꯔꯕꯗꯤ ꯑꯃꯨꯛꯇ ꯐꯣꯟ ꯇꯧꯁꯤ, ꯑꯗꯨꯒ ꯃꯉꯣꯟꯗ ꯅꯪ ꯋꯥꯔꯤ ꯈꯔ ꯁꯥꯎ꯫" ꯑꯁꯨꯝꯅ ꯍꯥꯏꯕꯗ ꯂꯩꯃꯅ ꯑꯃꯨꯛ ꯈꯨꯝꯃꯦ, "ꯈꯪꯉꯤ ꯏꯆꯦ, ꯑꯗꯨꯕꯨ ꯑꯩꯅ ꯐꯣꯟ ꯇꯧꯔꯒ ꯃꯉꯣꯟꯗ ꯍꯥꯏꯒꯗꯧꯔꯤꯕꯁꯤꯕꯨ ꯀꯔꯤꯅꯣ? ꯑꯩ ꯃꯥꯒ ꯋꯥꯔꯤ ꯁꯥꯟꯅꯔꯒ ꯀꯔꯤꯃꯠꯇ ꯍꯥꯏꯕ ꯉꯝꯂꯣꯏ꯫ ꯑꯩ ꯃꯉꯣꯟꯗ ꯋꯥ ꯑꯃꯠꯇ ꯍꯥꯏꯕ ꯉꯝꯒꯗꯕ ꯃꯥꯟꯗꯦ꯫" ꯑꯗꯨꯝꯅ ꯍꯥꯏꯔꯛꯄꯗ ꯃꯆꯦꯗꯨꯅ ꯈꯨꯝꯃꯦ, "ꯂꯩꯃ, ꯑꯗꯨꯝꯅ ꯇꯧꯒꯅꯨ꯫ ꯅꯪ ꯃꯥꯒ ꯋꯥꯔꯤ ꯁꯥꯟꯅꯗꯕ ꯌꯥꯗꯕꯅꯦ꯫ ꯐꯥꯒꯤ ꯐꯥꯒꯤꯗꯒꯤ ꯃꯥꯅ ꯑꯁꯦꯡꯕ ꯑꯣꯏꯅ ꯃꯥꯡꯈꯤꯕ ꯇꯥꯔꯕꯗꯤ ꯅꯪꯁꯨ ꯍꯌꯦꯡ ꯇꯨꯡ ꯀꯣꯟꯅ ꯅꯤꯡꯉꯝꯗꯕ ꯄꯦꯟꯗꯕ ꯀꯌꯥ ꯑꯃ ꯍꯥꯏꯕꯗꯣ ꯑꯗꯨꯝ ꯐꯥꯎꯒꯅꯤ꯫ ꯁꯦ, ꯇꯧ, ꯑꯩꯅ ꯌꯥꯔꯤꯕꯁꯤꯅꯤ꯫ ꯅꯪꯒ ꯃꯥꯒ ꯋꯥꯔꯤ ꯁꯥꯟꯅꯧ, ꯑꯗꯨꯒ ꯅꯪꯒꯤ ꯍꯥꯏꯅꯤꯡꯕꯁꯤꯡ ꯑꯗꯣ ꯃꯉꯣꯟꯗ ꯂꯣꯏꯅ ꯍꯥꯏꯌꯨ꯫" ꯃꯇꯧ ꯑꯁꯨꯝꯅ ꯃꯆꯦꯗꯨꯅ ꯐꯖꯅ ꯍꯥꯏꯕꯗꯒꯤ ꯍꯧꯖꯤꯛꯇꯤ ꯂꯩꯃꯅ ꯃꯆꯦꯒꯤ ꯐꯣꯟꯗꯒꯤ ꯄ꯭ꯔꯦꯝꯗ ꯐꯣꯟ ꯇꯧꯔꯝꯃꯤ꯫ ꯔꯤꯡ ꯆꯠꯂꯤ꯫ ꯑꯗꯨꯕꯨ ꯑꯍꯥꯟꯕ ꯔꯤꯡ ꯆꯠꯄꯗꯗꯤ ꯄ꯭ꯔꯦꯝꯅ ꯐꯣꯟ ꯄꯥꯏꯈꯠꯂꯛꯈꯤꯗꯦ꯫ ꯃꯆꯦꯒꯤ ꯅꯝꯕꯔ ꯑꯗꯨꯗꯤ ꯄ꯭ꯔꯦꯝꯅ ꯈꯪꯕ ꯅꯠꯇꯦ꯫ ꯃꯊꯪ ꯑꯃꯨꯛꯀꯁꯨ ꯂꯩꯃꯅ ꯐꯣꯟ ꯇꯧꯁꯤꯜꯂꯦ꯫ ꯃꯇꯝ ꯑꯗꯨꯗꯗꯤ ꯄ꯭ꯔꯦꯝ ꯐꯣꯟ ꯄꯥꯏꯈꯠꯂꯛꯏ꯫ ꯄ꯭ꯔꯦꯝꯅ ꯐꯣꯟ ꯄꯥꯏꯈꯠꯂꯒ "ꯍꯜꯂꯣ" ꯍꯥꯏꯔꯛꯄ ꯃꯇꯝꯗ ꯂꯩꯃꯗꯤ ꯀꯔꯤꯃꯠꯇ ꯍꯥꯏꯕ ꯉꯝꯗ꯭ꯔꯦ꯫ ꯍꯤꯛꯅ ꯍꯤꯛꯅ ꯀꯞꯄ ꯍꯧꯔꯛꯏ꯫ ꯄ꯭ꯔꯦꯝꯗꯤ ꯅꯝꯕꯔꯗꯨ ꯈꯪꯗꯕꯅ, "ꯍꯜꯂꯣ, ꯀꯅꯥ?" ꯑꯁꯨꯝꯅ ꯌꯥꯝꯅ ꯇꯞꯅ ꯍꯪꯉꯤ꯫ ꯑꯗꯨꯕꯨ ꯂꯩꯃꯗꯤ ꯍꯧꯖꯤꯛ ꯐꯥꯎꯕ ꯀꯔꯤꯃꯠꯇ ꯍꯥꯏꯗꯦ, ꯑꯗꯨꯝ ꯀꯞꯂꯤ꯫ ꯃꯥꯅ ꯑꯗꯨꯝꯅ ꯀꯞꯂꯒ ꯂꯩꯕꯗ ꯄ꯭ꯔꯦꯝꯗꯤ ꯇꯣꯏꯅ ꯇꯣꯏꯅ ꯍꯪꯉꯤ, "ꯀꯅꯥꯅꯣ? ꯐꯣꯟ ꯇꯧꯔꯛꯂꯤꯕꯁꯤꯕꯨ ꯀꯅꯥꯅꯣ?" ꯉꯥꯏꯍꯥꯛꯇꯪ ꯂꯩꯔꯒꯗꯤ ꯂꯩꯃꯅ ꯑꯃꯨꯛ ꯇꯞꯅ ꯈꯨꯝꯃꯦ, "ꯑꯩꯅꯦ, ꯂꯩꯃꯅꯦ꯫" ꯑꯗꯨꯝꯅ ꯍꯥꯏꯔꯛꯄ ꯃꯇꯝꯗꯗꯤ ꯄ꯭ꯔꯦꯝꯒꯤ ꯃꯁꯥꯗ ꯍꯥꯏꯐꯝ ꯈꯪꯗꯅ ꯍꯔꯥꯎꯕ ꯅꯨꯡꯉꯥꯏꯕ ꯑꯃꯗꯤ ꯐꯥꯎꯏ꯫ ꯑꯗꯨꯒ ꯊꯥꯖꯕꯁꯨ ꯉꯝꯈꯤꯗꯦ, ꯂꯩꯃꯅ ꯑꯁꯨꯝꯅ ꯐꯣꯟ ꯇꯧꯔꯛꯀꯅꯤ, ꯃꯉꯣꯟꯗ ꯄꯥꯎ ꯐꯥꯎꯔꯛꯀꯅꯤ ꯍꯥꯏꯕꯁꯦ꯫ ꯄ꯭ꯔꯦꯝꯅ ꯑꯃꯨꯛ ꯇꯞꯅ ꯈꯨꯝꯃꯦ, "ꯂꯩꯃ, ꯀꯔꯤꯒꯤꯅꯣ ꯅꯪꯅ ꯑꯩꯕꯨ ꯎꯗꯅꯕ ꯂꯣꯠꯂꯤꯕ? ꯑꯩꯁꯤꯕꯨ ꯌꯥꯝꯅ ꯐꯠꯇꯕ꯭ꯔꯥ? ꯅꯪꯅ ꯑꯗꯨꯝꯅ ꯋꯥꯅ ꯂꯣꯠꯂꯒ ꯂꯩꯕꯗꯣ ꯑꯩ ꯇꯁꯦꯡꯅ ꯅꯨꯡꯉꯥꯏꯇꯦ꯫ ꯅꯪ ꯅꯌꯨꯝꯗ ꯂꯥꯛꯑꯣ, ꯑꯗꯨꯒ ꯅꯪꯅ ꯎꯅꯤꯡꯗꯕ, ꯅꯈꯣꯏ ꯃꯌꯥꯝꯅ ꯄꯥꯝꯗꯕ ꯑꯩꯁꯦ ꯉꯁꯤ ꯍꯥꯏꯕ ꯅꯨꯃꯤꯠꯇꯒꯤ ꯑꯩ ꯑꯃꯨꯛ ꯍꯟꯅꯁꯨ ꯅꯈꯣꯏꯒꯤ ꯃꯥꯡꯗ ꯂꯦꯞꯂꯔꯣꯏꯗꯕꯅꯤ꯫ ꯑꯩ ꯆꯠꯂꯒꯗꯕꯅꯤ꯫" ꯂꯩꯃꯅ ꯑꯃꯨꯛ ꯋꯥꯍꯩꯗꯨ ꯇꯥꯕꯗ ꯑꯁꯨꯝꯅ ꯍꯪꯉꯤ, "ꯇꯥꯃꯣ ꯄ꯭ꯔꯦꯝ, ꯅꯪꯗꯤ ꯀꯗꯥꯏ ꯆꯠꯀꯗꯣꯔꯤꯕ?" ꯄ꯭ꯔꯦꯝꯅ ꯈꯨꯝꯃꯤ, "ꯈꯪꯗꯦ, ꯑꯩꯅ ꯊꯥꯡꯂꯤꯕ ꯈꯣꯡꯊꯥꯡ ꯑꯁꯤꯅ ꯄꯨꯕ ꯂꯝꯕꯤꯗꯣ ꯑꯩꯒꯤ ꯂꯝꯕꯤꯅꯤ꯫ ꯃꯐꯝ ꯑꯗꯨꯗꯅꯤ ꯑꯩꯅ ꯆꯠꯀꯗꯕ꯫" ꯂꯩꯃꯅ ꯑꯃꯨꯛ ꯍꯥꯏꯔꯛꯏ, "ꯅꯪ ꯆꯠꯄ ꯌꯥꯔꯣꯏ꯫ ꯀꯗꯥꯏꯗꯁꯨ ꯅꯪꯅ ꯆꯠꯄ ꯌꯥꯔꯣꯏ꯫ ꯅꯪ ꯌꯨꯝꯗ ꯂꯩꯔꯝꯒꯗꯕꯅꯤ꯫ ꯑꯩ ꯂꯥꯛꯂꯒꯅꯤ꯫ ꯀꯩꯁꯨꯝ ꯂꯩꯇꯕꯤ ꯑꯩꯒꯤꯗꯃꯛ ꯅꯪꯅ ꯑꯗꯨꯝꯅ ꯇꯧꯕꯗꯣ ꯇꯧꯍꯟꯅꯤꯡꯗꯦ꯫ ꯑꯗꯨꯒ ꯑꯩꯁꯨ ꯅꯨꯡꯉꯥꯏꯅ ꯍꯤꯡꯂꯝꯒꯅꯤ ꯈꯟꯕ꯭ꯔꯥ? ꯈꯨꯝꯃꯨ, ꯑꯩꯁꯤꯕꯨ ꯅꯨꯡꯉꯥꯏꯅ ꯂꯩꯔꯝꯒꯅꯤ ꯈꯟꯕ꯭ꯔꯥ?" ꯄ꯭ꯔꯦꯝꯅ ꯑꯃꯨꯛ ꯈꯨꯝꯃꯦ, "ꯅꯪꯅ ꯂꯣꯠꯂꯤꯕꯗꯣ ꯑꯩꯕꯨ ꯎꯅꯤꯡꯗꯕ, ꯑꯩꯕꯨ ꯀꯤꯕꯒꯤ ꯅꯠꯇ꯭ꯔꯥ?" ꯂꯩꯃꯅ ꯈꯨꯝꯃꯦ, "ꯅꯠꯇꯦ, ꯑꯩ ꯅꯪꯕꯨ ꯀꯤꯗꯦ꯫ ꯑꯩꯅ ꯅꯪꯉꯣꯟꯗ ꯀꯤꯕ ꯄꯥꯈꯠꯄ ꯀꯩꯁꯨꯝ ꯂꯩꯇꯦ꯫ ꯑꯩꯁꯨ ꯃꯤꯅꯤ, ꯊꯃꯣꯏ ꯄꯥꯜꯂꯦ꯫ ꯑꯩꯅ ꯆꯠꯂꯝꯗꯥꯏꯗ ꯑꯩ ꯅꯪꯒ ꯎꯅꯅꯤꯡꯈꯤ, ꯋꯥꯔꯤ ꯁꯥꯟꯅꯅꯤꯡꯈꯤ꯫ ꯑꯗꯨꯕꯨ ꯋꯥꯈꯜ ꯇꯝꯃꯣ ꯑꯣꯏꯈꯤ꯫ ꯑꯩꯒꯤ ꯑꯁꯥ ꯈꯨꯗꯤꯡꯃꯛ ꯑꯔꯦꯝꯕ ꯇꯥꯈꯤ꯫ ꯅꯪꯉꯣꯟꯗ ꯐꯥꯎꯔꯤꯕ ꯅꯨꯡꯁꯤꯕꯗꯣ ꯑꯩꯒꯤ ꯊꯃꯣꯏꯗꯁꯨ ꯆꯞ ꯃꯥꯟꯅꯅ ꯐꯥꯎꯏ꯫ ꯅꯪꯅ ꯑꯩꯕꯨ ꯊꯃꯣꯏ ꯁꯦꯡꯅ ꯅꯨꯡꯁꯤꯕꯃꯛꯇ ꯑꯣꯏꯔꯕꯗꯤ ꯅꯪ ꯑꯩꯕꯨ ꯉꯥꯏꯕꯤꯔꯝꯃꯨ꯫ ꯑꯩ ꯅꯪꯒꯤ ꯅꯥꯛꯇ ꯁꯣꯏꯗꯅꯃꯛ ꯂꯥꯛꯀꯅꯤ꯫ ꯑꯩ ꯌꯥꯝꯅ ꯊꯨꯅꯃꯛ ꯅꯪꯒꯤ ꯅꯥꯛꯇ ꯂꯥꯛꯀꯅꯤ꯫" ꯋꯥꯍꯩꯗꯣ ꯍꯥꯏꯔꯛꯄꯗ ꯄ꯭ꯔꯦꯝꯅ ꯑꯃꯨꯛ ꯌꯥꯝꯅ ꯊꯥꯖꯗꯅ ꯍꯪꯉꯤ, "ꯂꯩꯃ, ꯅꯪꯅ ꯍꯥꯏꯔꯤꯕꯗꯨꯕꯨ ꯑꯁꯦꯡꯕꯔꯥ? ꯅꯪ ꯇꯁꯦꯡꯅꯃꯛ ꯑꯩꯒꯤ ꯅꯥꯛꯇ ꯂꯥꯛꯀꯗ꯭ꯔꯥ?" ꯂꯩꯃꯅ ꯈꯨꯝꯃꯤ, "ꯎꯝ, ꯂꯥꯛꯀꯅꯤ꯫ ꯑꯩꯕꯨ ꯉꯥꯏꯕꯤꯔꯝꯃꯨ꯫" ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫